ꯑꯩ ꯃꯅꯣꯍꯣꯔꯃꯌꯨꯝ ꯁꯨꯔꯖꯀꯨꯃꯥꯔ ꯁꯔꯃꯅꯤ, ꯎꯗꯥꯔꯕꯣꯟ ꯈꯨꯡꯒꯪ ꯕꯖꯥꯔ ꯀꯩꯊꯦꯜ ꯂꯩꯀꯥꯏꯒꯤꯅꯤ꯫ ꯉꯁꯤ ꯑꯩꯈꯣꯏꯒꯤ ꯖꯪꯒꯣ ꯂꯩꯀꯥꯏ ꯏꯆꯤꯟ ꯏꯅꯥꯎꯁꯤꯡꯅ ꯑꯩꯈꯣꯏꯒꯤ ꯈꯨꯟꯗꯥ ꯉꯥꯛꯄ ꯑꯣꯏꯅ ꯉꯁꯤ ꯒꯨꯔꯨ ꯀꯤꯔꯇꯣꯟ ꯑꯁꯤꯗ ꯑꯩ ꯒꯨꯔꯨ ꯈꯣꯏꯔꯝꯖꯒꯦ ꯍꯥꯏꯅ ꯂꯥꯛꯆꯕꯅꯤ꯫ ধ্যানমূলং গুরুমূর্তি, পূজামূলং গুরুপাদ, মন্ত্রমূলং গুরুবাক্যং, মোক্ষমূলং গুরুকৃপা। ꯉꯁꯤ ꯍꯤꯌꯥꯡꯒꯩ ꯊꯥꯒꯤ ꯀꯣꯟꯊꯔꯛꯄ 5ꯅꯤ ꯁꯨꯕꯅꯤ꯫ ꯈꯨꯡꯒꯪ ꯃꯤꯡ ꯑꯣꯏꯅ ꯄꯟꯖꯔꯕꯗ ꯖꯪꯒꯣꯜ ꯒ꯭ꯔꯥꯝ, ꯖꯪꯒꯣꯜ ꯂꯩꯀꯥꯏ ꯍꯥꯏꯅ ꯈꯪꯅꯕ, ꯃꯁꯤꯗ ꯑꯩꯈꯣꯏꯒꯤ ꯒꯨꯔꯨ ꯈꯣꯏꯔꯝꯕꯒꯤ ꯚꯥꯕ ꯚꯛꯇꯤ ꯕꯩꯁꯅꯕ ꯙꯔꯃꯒꯤ, ꯁꯅꯥꯇꯟ ꯙꯔꯃꯒꯤ ꯆꯠꯅꯕꯤ ꯃꯇꯨꯡ ꯏꯟꯅ, ꯄꯔꯝꯄꯔꯥ ꯃꯇꯨꯡ ꯏꯟꯅ, ꯉꯁꯤ ꯆꯍꯤ ꯀꯌꯥ ꯃꯃꯥꯡꯗꯒꯤ ꯒꯨꯔꯨ ꯀꯤꯔꯇꯣꯟ ꯍꯥꯏꯅ ꯁꯤ ꯈꯨꯡꯒꯪ ꯑꯁꯤꯗ ꯆꯠꯊꯔꯛꯄꯅꯤ꯫ ꯏꯍꯥꯟ ꯍꯥꯟꯕꯗ ꯑꯩꯈꯣꯏꯒꯤ ꯒꯨꯔꯨ ꯀꯤꯔꯇꯣꯟ ꯆꯠꯊꯈꯤꯕ ꯆꯍꯤ ꯑꯣꯏꯅ ꯄꯟꯕ ꯇꯥꯕꯗ ꯆꯍꯤ 1904 ꯁꯨꯕꯗꯒꯤ ꯆꯠꯊꯔꯛꯄꯅꯤ꯫ ꯃꯁꯤꯒꯤ ꯒꯨꯔꯨ ꯀꯤꯔꯇꯣꯟ ꯆꯠꯊꯈꯤꯕꯒꯤ ꯃꯥꯒꯤ ꯃꯔꯨꯝ ꯊꯨꯞꯅ ꯂꯩꯕ ꯋꯥꯐꯝꯗꯤ ꯑꯩꯈꯣꯏꯒꯤ ꯈꯨꯡꯒꯪ ꯑꯁꯤꯗ ꯃꯇꯝ ꯑꯗꯨꯗ ꯂꯩꯔꯝꯕ ꯏꯄꯥ ꯏꯄꯟ ꯏꯄꯨꯁꯤꯡ ꯑꯁꯤꯒ ꯂꯥꯏꯅꯥ ꯃꯁꯛ ꯃꯅꯥ ꯈꯪꯗꯕ ꯂꯥꯏꯅꯥ ꯂꯥꯏꯊꯨꯡ ꯑꯋꯥ ꯑꯅꯥ ꯌꯥꯝꯅ ꯇꯥꯈꯤꯕ ꯆꯍꯤ ꯈꯨꯗꯤꯡꯒꯤ ꯑꯗꯨꯒꯨꯝꯕ ꯂꯥꯏꯅꯥ ꯂꯥꯏꯊꯨꯡꯗꯨ ꯈꯥꯡꯕ ꯋꯥꯔꯕꯗ ꯃꯌꯥꯝ ꯑꯍꯜ ꯂꯃꯟ ꯇꯥꯟꯅꯔꯦ ꯍꯥꯏꯔꯒ, ꯑꯈꯪ ꯑꯍꯩ ꯃꯥꯏꯕ ꯃꯥꯏꯕꯤꯁꯤꯡꯒ ꯇꯥꯟꯅꯖꯔꯦ ꯍꯥꯏꯔꯒ, ꯃꯁꯤꯒꯤ ꯑꯩꯈꯣꯏꯒꯤ ꯂꯩꯕꯤꯔꯝꯕ ꯂꯥꯏ ꯒꯨꯔꯨꯁꯤꯡꯅ ꯑꯁꯤꯒꯨꯝꯕ ꯔꯥꯖꯁꯤ ꯚꯩꯒꯆꯟꯗ꯭ꯔꯒꯤ ꯒꯨꯔꯨꯗꯦꯕ ꯁꯤ ꯅꯔꯣꯠꯇꯝ ꯊꯥꯀꯨꯔ ꯒꯣꯁꯥꯏꯅ ꯂꯩꯈꯤꯗꯕ ꯅꯨꯃꯤꯠ, ꯇꯤꯔꯣꯙꯥꯟ ꯅꯨꯃꯤꯠ ꯑꯁꯤꯃꯛꯇꯗ ꯒꯨꯔꯨ ꯀꯤꯔꯇꯣꯟ ꯀꯠꯂꯕꯗꯤ ꯚꯥꯕ ꯚꯛꯇꯤ ꯆꯞ ꯄꯨꯛꯆꯦꯜ ꯂꯦꯛꯆꯦꯜ ꯑꯃꯠꯇ ꯑꯣꯏꯅ, ꯑꯗꯨ ꯑꯣꯏꯔꯕꯗꯤ ꯈꯨꯡꯒꯪ ꯑꯁꯤꯒ ꯇꯥꯔꯛꯏꯕ ꯑꯋꯥ ꯑꯅꯥ ꯂꯥꯏꯊꯨꯡꯅꯆꯤꯡꯕ ꯑꯗꯨ ꯄꯨꯝꯅꯃꯛꯇꯣ ꯀꯣꯛꯆꯒꯅꯤ ꯍꯥꯏꯕ ꯄꯥꯎꯇꯥꯛ ꯄꯥꯎꯃꯦꯟ ꯐꯪꯕꯗꯒꯤ ꯃꯇꯝ ꯑꯗꯨꯒ ꯂꯩꯕꯤꯔꯝꯕ ꯑꯍꯜ ꯂꯃꯟ ꯂꯥꯏ ꯒꯨꯔꯨꯁꯤꯡꯅ, ꯃꯔꯨꯑꯣꯏꯅ ꯉꯁꯤ ꯑꯣꯏꯔꯤꯕ ꯕ꯭ꯔꯥꯍꯃꯣꯟ ꯑꯍꯟ ꯑꯁꯤꯒꯤ ꯃꯈꯣꯏꯒꯤ ꯃꯇꯝꯗꯒꯤ ꯍꯧꯗꯨꯅ ꯇꯥꯟꯅꯔꯦ ꯍꯥꯏꯔꯒ, ꯃꯥꯏꯕ ꯃꯥꯏꯕꯤ ꯑꯈꯪ ꯑꯍꯩꯁꯤꯡꯒ ꯃꯨꯟꯅ ꯇꯥꯟꯅꯔꯦ ꯍꯥꯏꯔꯒ, ꯑꯁꯤꯒꯤ ꯒꯨꯔꯨ ꯀꯤꯔꯇꯣꯟ ꯑꯁꯤ ꯀꯠꯂꯕꯗꯤ ꯂꯥꯏꯅꯤꯡ, ꯑꯋꯥ ꯑꯅꯥ ꯄꯨꯝꯅꯃꯛ ꯀꯣꯛꯄꯤꯒꯅꯤ ꯒꯨꯔꯨꯗꯦꯕꯅ ꯍꯥꯏꯕꯗꯨꯒ ꯃꯈꯣꯏꯅ ꯒꯨꯔꯨ ꯀꯤꯔꯇꯣꯟ ꯑꯁꯤ ꯈꯨꯡꯒꯪ ꯃꯆꯥ ꯖꯪꯒꯜ ꯂꯩꯀꯥꯏ ꯀꯧꯅ ꯃꯤꯡꯅ ꯈꯪꯅꯕ ꯑꯁꯤꯗ ꯍꯧꯗꯣꯛꯈꯤꯕꯅꯤ꯫ ꯉꯁꯤ 120 ꯍꯥꯏꯔꯦ ꯆꯍꯤ ꯆꯠꯊꯔꯛꯏꯕꯁꯦ ꯆꯍꯤ ꯑꯃꯠꯇ ꯇꯠꯇꯅ ꯆꯠꯊꯔꯛꯄꯅꯤ꯫ ꯃꯇꯝ ꯑꯗꯨꯗꯒꯤ ꯑꯩꯈꯣꯏꯒꯤ ꯈꯨꯡꯒꯪ ꯃꯆꯥ ꯑꯁꯤꯗ ꯃꯇꯝꯗꯨꯗꯒꯤ ꯇꯥꯕꯤꯔꯛꯏꯕ ꯈꯨꯡꯒꯪ ꯂꯅꯥꯏꯁꯤꯡ ꯑꯋꯥ ꯑꯅꯥ ꯇꯥꯈꯤꯕꯗꯨ ꯄꯨꯡꯀꯣꯛ ꯀꯣꯛꯇꯨꯅ ꯉꯁꯤ ꯐꯥꯎꯕ ꯑꯁꯤ ꯇꯠꯇꯅ ꯒꯨꯔꯨꯒꯤ ꯁꯦꯕꯥꯁꯦ ꯈꯨꯡꯒꯪ ꯑꯁꯤꯗ ꯂꯩꯔꯤꯕ ꯑꯍꯜ ꯂꯃꯟ ꯂꯥꯏ ꯒꯨꯔꯨꯁꯤꯡꯅ ꯆꯠꯊꯔꯛꯏ꯫ ꯍꯥꯟꯅ ꯇꯧꯕꯤꯔꯝꯕ ꯑꯍꯜ ꯂꯃꯟꯅ ꯕꯩꯁꯅꯕꯁꯤꯡꯅ, ꯕ꯭ꯔꯥꯍꯃꯣꯟ ꯕꯩꯁꯅꯕꯁꯤꯡꯅ ꯃꯗꯨ ꯈꯨꯗꯥꯗꯣ ꯉꯥꯛꯄ ꯑꯣꯏꯅ ꯍꯧꯖꯤꯛ ꯍꯧꯔꯤꯕ ꯆꯥꯔꯣꯜꯁꯤꯡꯅꯁꯨ ꯆꯞ ꯆꯥꯅ ꯃꯈꯣꯏꯒꯤ ꯄꯥꯎꯇꯥꯛ ꯄꯥꯎꯃꯦꯟ ꯃꯇꯨꯡ ꯏꯟꯅ ꯒꯨꯔꯨ ꯀꯤꯔꯇꯣꯟ ꯍꯥꯏꯕꯁꯤ ꯀꯠꯇꯨꯅ ꯑꯗꯨ ꯆꯠꯊꯔꯤ꯫ ꯆꯍꯤ 120 ꯁꯨꯔꯦ꯫ ꯑꯗꯣ ꯑꯁꯤ ꯇꯠꯄ ꯂꯩꯇꯅ ꯑꯇꯩꯁꯨ ꯍꯧꯔꯛꯏꯕ ꯅꯍꯥꯔꯣꯜꯁꯤꯡꯅ ꯑꯔꯦꯞꯄ ꯂꯩꯇꯅ ꯈꯨꯡꯒꯪꯒꯤ, ꯂꯩꯕꯥꯛꯀꯤ, ꯇꯔꯥꯒꯤ ꯅꯨꯡꯉꯥꯏ ꯌꯥꯏꯐꯕ ꯄꯨꯔꯛꯅꯕꯒꯤ ꯊꯧꯅꯤꯖꯕ ꯑꯣꯏꯅ ꯚꯥꯕ ꯚꯛꯇꯤ ꯆꯞ ꯆꯥꯅ ꯑꯩꯈꯣꯏꯒꯤ ꯑꯁꯤꯗ ꯀꯠꯆꯕ ꯉꯝꯕ ꯑꯁꯤꯃ ꯁꯛꯇꯤ ꯄꯤꯅꯕꯤꯌꯨ ꯍꯥꯏꯗꯨꯅ ꯑꯩꯈꯣꯏꯅ ꯏꯁꯣꯔꯒꯤ ꯃꯐꯝꯗ ꯈꯨꯔꯨꯝꯖꯔꯤ, ꯍꯥꯏꯖꯔꯤ꯫ ꯑꯗꯣ ꯍꯧꯖꯤꯛ ꯍꯔꯤ ꯁꯪꯀꯤꯔꯇꯣꯟ ꯍꯥꯏꯕꯁꯤꯗꯤ ꯈ꯭ꯋꯥꯏꯅ ꯈꯪꯕꯤꯔꯤꯕꯅꯤ꯫ ꯑꯩꯈꯣꯏꯒꯤ ꯂꯨꯍꯣꯡꯕ ꯄꯣꯛꯄꯗꯒꯤ ꯁꯤꯔ ꯐꯥꯎꯕꯗ ꯗꯁꯀꯔꯃꯗ ꯍꯦꯃꯗ꯭ꯔꯕ ꯀꯤꯔꯇꯣꯟ, ꯅꯥꯝ ꯀꯤꯔꯇꯣꯟ, ꯁꯪꯀꯤꯔꯇꯣꯟ ꯍꯥꯏꯅ ꯆꯠꯊꯔꯛꯏ꯫ ꯑꯗꯣ ꯑꯗꯨꯒꯨꯝꯕ ꯍꯔꯤ ꯅꯥꯠ ꯁꯪꯀꯤꯔꯇꯣꯟ ꯑꯗꯨ ꯀꯠꯇꯨꯅ ꯂꯩꯕꯅꯤ꯫ ꯑꯁꯤꯒ ꯁꯩꯁꯛ ꯁꯩꯕ ꯑꯩꯈꯣꯏꯒꯤ ꯂꯝꯗꯝ ꯑꯁꯤꯒꯤ ꯑꯄꯣꯛꯄ ꯄꯟꯖꯥꯕ ꯑꯩꯈꯣꯏꯒꯤ ꯅꯥꯠ ꯁꯪꯀꯤꯔꯇꯣꯟꯒꯤ ꯑꯣꯖꯥꯔꯦꯟ ꯒꯤ ꯁꯛꯇꯝ ꯄꯨꯕꯤꯔꯝꯕ ꯑꯇꯣꯝꯕꯣꯏ ꯁꯤꯡꯍꯣꯅ ꯃꯁꯤ ꯌꯥꯝ ꯊꯋꯥꯏ ꯌꯥꯎꯅ ꯃꯍꯥꯛꯅ ꯂꯩꯔꯤꯉꯩꯗ ꯃꯁꯤꯃ ꯆꯠꯊꯕꯤꯔꯝꯃꯤ꯫ ꯉꯁꯤ ꯂꯥꯏꯕꯛ ꯊꯤꯕꯗꯤ ꯑꯩꯈꯣꯏ ꯍꯧꯖꯤꯛ ꯂꯩꯔꯤꯕ ꯅꯍꯥꯔꯣꯜꯁꯤꯡꯒꯤ ꯏꯔꯛꯇ ꯂꯩꯈꯤꯗ꯭ꯔꯦ ꯑꯣꯖꯥꯔꯦꯟ ꯑꯁꯤ꯫ ꯑꯗꯣ ꯃꯥꯒꯤꯁꯨ ꯃꯥꯒꯤ ꯃꯆꯥ ꯃꯅꯥꯏꯁꯤꯡꯅ ꯃꯥꯅ ꯊꯝꯕꯤꯔꯝꯕ ꯈꯨꯗꯥ ꯑꯗꯨ ꯉꯥꯛꯄꯁꯤ ꯎꯕꯤꯔꯦ ꯍꯥꯏꯔꯒ ꯃꯥꯒꯤꯁꯨ ꯑꯥꯇꯃꯥꯅ ꯁꯥꯟꯇꯤ ꯐꯪꯕ ꯑꯣꯏꯁꯅꯨ ꯑꯁꯤꯃ ꯍꯥꯏꯔꯦ ꯍꯥꯏꯔꯒ ꯍꯧꯖꯤꯛꯀꯤ ꯂꯩꯕꯥꯛ ꯑꯣꯖꯥ ꯈꯨꯡꯒꯪ ꯑꯁꯤꯒꯤ ꯃꯔꯨꯑꯣꯏꯅ ꯈꯨꯟꯅꯥꯏ ꯄꯨꯝꯅꯃꯛꯀꯤ ꯅꯨꯡꯉꯥꯏ ꯌꯥꯏꯐꯕ ꯄꯨꯔꯛꯄ ꯑꯣꯏꯁꯅꯨ ꯑꯁꯨꯝꯅ ꯍꯥꯏꯖꯔꯤ꯫ ꯑꯗꯨꯒ ꯍꯧꯖꯤꯛ ꯑꯩꯈꯣꯏꯒꯤ ꯀꯤꯔꯇꯣꯟ ꯑꯁꯤꯗ ꯑꯩꯈꯣꯏꯒꯤ ꯍꯧꯅꯕꯤ ꯃꯇꯨꯡ ꯏꯟꯅ ꯏꯁꯩ ꯁꯛꯄ ꯄꯨꯡꯖꯩꯕ ꯗꯨꯍꯥꯟꯅꯆꯤꯡꯕ ꯄꯥꯂꯥ ꯃꯣꯏ ꯅꯤꯄꯥꯟ ꯅꯤꯄꯥꯟ ꯁꯨꯞꯅꯒꯤ ꯑꯣꯏꯅ ꯆꯠꯊꯔꯛꯄꯅꯤ꯫ ꯑꯗꯣ ꯀꯨꯝꯁꯤ 2023 ꯑꯁꯤꯒꯤ ꯍꯔꯤ ꯁꯪꯀꯤꯔꯇꯟ ꯆꯠꯂꯤꯕꯁꯦ ꯑꯌꯨꯛꯇꯒꯤ ꯍꯧꯔꯤꯕꯁꯦ ꯑꯍꯥꯟꯕ ꯄꯂꯥ ꯂꯣꯏꯈ꯭ꯔꯦ꯫ ꯁꯩꯁꯛꯄꯗꯒꯤ ꯁꯛꯇꯝꯗ ꯕꯤꯁ꯭ꯋꯆꯟꯗ꯭ꯔ ꯁꯤꯡꯍ ꯂꯩꯕꯤꯔꯝꯃꯤ꯫ ꯄꯨꯡꯖꯩꯕꯅ ꯕꯤꯗ꯭ꯌꯥꯆꯟꯗ꯭ꯔ ꯑꯃꯁꯨꯡ ꯃꯥꯒꯤ ꯃꯄꯥ ꯗꯨꯍꯥꯟꯅ ꯕꯤꯖꯟ꯫ ꯑꯁꯤꯅ ꯑꯍꯥꯟꯕ ꯄꯂꯥ ꯂꯣꯏꯈ꯭ꯔꯦ꯫ ꯑꯅꯤꯁꯨꯕ ꯍꯧꯖꯤꯛ ꯍꯧꯒꯗꯕ ꯄꯂꯥꯁꯦ ꯑꯅꯤꯁꯨꯕꯅꯤ꯫ ꯑꯅꯤꯁꯨꯕ ꯄꯂꯥꯁꯤꯗ ꯁꯩꯁꯛꯄ ꯃꯪꯒꯣꯜ ꯁꯤꯡꯍꯅ ꯑꯁꯤꯒꯤ ꯊꯧꯗꯥꯡ ꯂꯧꯕꯤꯒꯅꯤ ꯑꯃꯁꯨꯡ ꯄꯨꯡꯖꯩꯕ ꯑꯩꯈꯣꯏꯒꯤ ꯃꯤꯡ ꯆꯠꯄ ꯃꯤꯡ ꯑꯣꯏꯅ ꯄꯜꯂꯕꯗ ꯕꯁꯟꯇ, ꯃꯥꯅ ꯄꯨꯡꯖꯩꯕꯒꯤ ꯊꯧꯗꯥꯡ ꯂꯧꯕꯤꯒꯅꯤ ꯑꯃꯁꯨꯡ ꯁꯥꯝꯆꯟꯗ꯭ꯔꯅ ꯗꯨꯍꯥꯒꯤ ꯊꯧꯗꯥꯡ ꯂꯧꯕꯤꯒꯅꯤ꯫ ꯑꯍꯨꯝꯁꯨꯕꯗ ꯊꯝꯕꯥꯜꯅ ꯏꯁꯩ ꯁꯛꯄꯤꯒꯅꯤ ꯑꯃꯁꯨꯡ ꯖꯤꯕꯣꯟꯅ ꯗꯨꯍꯥꯔ ꯑꯃꯁꯨꯡ ꯎꯂꯦꯟꯅ ꯄꯨꯡꯖꯩꯕꯒꯤ, ꯗꯨꯍꯥꯔꯒꯤ ꯊꯧꯗꯥꯡ ꯄꯥꯡꯊꯣꯛꯄꯤꯒꯅꯤ꯫ ꯏꯄꯥ ꯏꯄꯨꯗꯒꯤ ꯆꯠꯊꯔꯛꯄ ꯄꯂꯥ ꯑꯍꯨꯝ ꯑꯍꯨꯝ ꯁꯨꯞꯅ ꯆꯠꯊꯔꯛꯄꯗꯣ ꯍꯟꯗꯛꯁꯨ ꯅꯅꯥꯏꯁꯤꯡꯅ ꯆꯠꯊꯕꯤꯔꯤ꯫ ꯍꯧꯖꯤꯛ ꯆꯠꯊꯗꯣꯏ ꯅꯠꯇꯦ, ꯁꯨꯝ ꯂꯩꯔꯤꯉꯩ ꯁꯨꯝ ꯆꯠꯊꯗꯣꯏ꯫ ꯑꯁꯤꯃ ꯊꯝꯖꯔꯒ ꯁ꯭ꯔꯤ ꯀ꯭ꯔꯤꯁꯅꯒꯤ ꯆꯣꯔꯣꯝꯗ ꯍꯔꯤ ꯚꯛꯇꯤꯒ ꯂꯣꯏꯅꯅ ꯑꯩꯈꯣꯏ ꯄꯔꯝꯄꯔꯥ ꯁꯅꯥꯇꯣꯟꯒꯤ ꯆꯠꯊꯔꯤꯕ ꯃꯆꯥ ꯃꯅꯥꯏꯁꯤꯡꯅ ꯏꯁꯣꯔꯒꯤ ꯃꯐꯝꯗ ꯊꯧꯅꯤꯖꯔꯤ꯫ ꯑꯩꯈꯣꯏꯒꯤ ꯍꯥꯟꯅ ꯒꯨꯔꯨ ꯀꯤꯔꯇꯣꯟ ꯑꯁꯤ ꯍꯧꯗꯣꯛꯈꯤꯕꯒꯤ ꯃꯔꯝꯗꯨꯒꯤ ꯃꯔꯨꯝ ꯊꯨꯞꯅ ꯂꯩꯔꯝꯕ ꯑꯅꯥ ꯑꯌꯦꯛ, ꯑꯋꯥ ꯑꯅꯥ ꯇꯥꯈꯤꯕ ꯑꯗꯨ ꯑꯃꯨꯛ ꯍꯟꯅ ꯍꯜꯍꯟꯕꯤꯔꯛꯇꯕ, ꯃꯇꯨꯡ ꯇꯥꯕ ꯆꯥꯔꯣꯟ ꯁꯨꯔꯣꯟꯅꯁꯨ ꯍꯥꯏꯔꯤꯕ ꯒꯨꯔꯨ ꯀꯤꯔꯇꯣꯟ ꯑꯁꯤ ꯇꯠꯇꯅ ꯂꯦꯞꯇꯅ ꯐꯖꯅ ꯃꯆꯨ ꯇꯥꯅ ꯚꯥꯕ ꯚꯛꯇꯤꯒ ꯂꯣꯏꯅꯅ ꯁꯅꯥꯇꯟ ꯑꯩꯈꯣꯏꯒꯤ ꯚꯥꯕ ꯚꯛꯇꯤꯒꯤ ꯆꯞ ꯆꯥꯅ ꯆꯠꯊꯕꯤꯕ ꯉꯝꯕ, ꯆꯠꯊꯕ ꯉꯝꯕꯒꯤ ꯊꯧꯅꯥ ꯑꯃꯁꯨꯡ ꯀ꯭ꯔꯤꯄꯥ ꯄꯤꯅꯕꯤꯕ ꯑꯣꯏꯁꯅꯨ꯫ ꯍꯔꯤꯒꯤ ꯆꯣꯔꯣꯝꯗ ꯑꯁꯤꯃ ꯍꯥꯏꯖꯔꯦ ꯍꯥꯏꯔꯒ ꯅꯅꯥꯏ ꯑꯩ ꯃꯇꯥꯡꯁꯤꯒ ꯂꯣꯏꯁꯤꯟꯖꯔꯦ꯫